ꯅꯠꯇꯦ, ꯄ꯭ꯂꯦꯟ ꯇꯣꯡꯉꯛꯄ ꯀꯥꯟꯗ ꯑꯦꯛꯁꯇ꯭ꯔꯥ ꯋꯦꯠꯀꯤ ꯄꯩꯁꯥ ꯂꯧꯒꯦ ꯍꯥꯏꯔꯛꯇ꯭ꯔꯣ? ꯁꯣꯔꯤ, ꯕ꯭ꯔꯣ꯫ ꯇꯨꯕꯤ ꯄꯝꯅꯗꯗꯤ꯫ ꯄꯝꯃꯜꯂꯣ ꯅꯪꯗꯤꯀꯣ꯫ ꯄꯝꯃꯜꯂꯣꯏ꯫ ꯄꯝꯃꯣ, ꯄꯝꯃꯣ꯫ ꯁꯤꯠꯁꯦ ꯈꯤꯇꯪ ꯍꯟꯊꯔꯛꯀꯦ꯫ ꯀꯅꯥꯅ ꯄꯝꯃꯜꯂꯦ? ꯀꯩꯒꯤꯅꯣ? ꯑꯣ, ꯌꯥꯔꯦ, ꯁꯤꯗ ꯑꯗꯨꯝ꯫ ꯃꯨꯜꯂꯤꯅꯦ ꯃꯥ ꯍꯧꯖꯤꯛꯀꯤꯗꯣ꯫ Good evening, guys. Welcome back to my channel. ꯃꯌꯥꯝ ꯅꯨꯡꯉꯥꯏꯕꯤꯔꯤꯅ ꯈꯜꯂꯤ꯫ ꯑꯩꯈꯣꯏ ꯀꯥꯟꯇꯨꯏꯗ ꯂꯥꯛꯏꯒꯦꯀꯣ꯫ ꯃꯇꯤꯅꯥ ꯊꯣꯛꯂꯛꯄ ꯍꯥꯏꯇꯥꯔꯦ, ꯂꯥꯛꯄ ꯍꯥꯏꯇꯥꯔꯦ꯫ ꯃꯣꯏ ꯁꯨꯇꯤ ꯐꯪꯗꯦꯅ, ꯁꯦꯇꯔꯗꯦ ꯁꯟꯗꯦꯗ ꯂꯥꯛꯑꯣꯕ ꯁꯨꯇꯤ ꯐꯪꯗꯦꯅ, ꯃꯟꯗꯦ, ꯇ꯭ꯌꯨꯁꯗꯦ, ꯋꯦꯅꯁꯗꯦ ꯁꯨꯇꯤ ꯐꯪꯉꯦꯌꯦ꯫ ꯑꯗꯨꯒꯤ ꯂꯥꯛꯏꯕꯀꯣ꯫ ꯃꯌꯥꯝ ꯃꯝꯃꯝꯗꯧ ꯃꯥꯜꯂꯦ꯫ ꯑꯗꯨꯅ ꯑꯩꯈꯣꯏ ꯀꯨꯏꯁꯨ ꯀꯨꯏꯔꯦ ꯃꯣꯏꯗ ꯂꯥꯛꯇꯕꯀꯣ꯫ ꯄ꯭ꯂꯁ ꯊꯕꯛꯅꯒ ꯁꯤꯟꯅꯕꯒ ꯑꯩꯈꯣꯏ ꯀꯣ꯫ ꯑꯗꯨꯅ ꯀꯩꯅꯣ ꯃꯣꯏꯗꯤ? ꯑꯣ, ꯃꯣꯏ ꯍꯜꯂꯛꯇ꯭ꯔꯤꯕꯣ? ꯇꯟꯗꯝꯕ꯫ ꯑꯩꯈꯣꯏꯗꯤ ꯎꯂꯣꯡꯗ ꯂꯥꯛꯑꯦ, ꯅꯣꯏ ꯂꯥꯛꯑꯕ꯭ꯔꯣ? ꯑꯗꯨꯗꯤ ꯒꯥꯔꯤꯗꯣ ꯃꯄꯥꯟ ꯊꯝꯖꯔꯁꯤꯅꯤ ꯉꯥꯏꯍꯥꯛ꯫ ꯑꯩ ꯒꯥꯔꯤ ꯊꯧꯖꯤꯜꯂꯛꯑꯦꯕ꯫ ꯃꯣꯏꯗꯤ ꯕꯖꯥꯔꯗ ꯁꯨꯝ, ꯃꯣꯏꯗꯤ ꯕꯖꯥꯔꯗ ꯀꯣꯏꯕ ꯆꯠ ꯂꯩ ꯂꯩꯔꯝꯃꯦꯍꯦ ꯀꯣ꯫ ꯃꯅꯤꯄꯨꯔꯒꯤ ꯒꯥꯔꯤ ꯄꯨꯊꯣꯛ ꯂꯥꯟꯊꯣꯛꯇꯨ ꯃꯥ ꯁꯨꯝ ꯍꯩꯖꯥꯠꯂꯣ? ꯍꯩꯔꯝꯒꯅꯤ꯫ ꯑꯩꯈꯣꯏ ꯇ꯭ꯔꯥꯐꯤꯛ ꯅꯤꯌꯣꯝ ꯅꯥꯏꯗꯦꯗꯅ꯫ ꯑꯗꯨꯝ ꯊꯧꯖꯅꯤꯗ ꯃꯥ꯫ ꯂꯣꯏꯅꯃꯛ ꯊꯧꯔ ꯊꯧꯔꯒ ꯂꯣꯏꯅꯃꯛ ꯍꯩꯕ ꯉꯥꯏꯔꯦ꯫ ꯃꯅꯤꯄꯨꯔꯒꯤ ꯎꯅꯕ ꯂꯥꯛꯄ ꯃꯤꯗꯤ ꯂꯩꯔꯝꯗ꯭ꯔꯦ꯫ ꯆꯠꯂꯁꯤ ꯀꯥꯟꯗꯦ꯫ ꯃꯣꯏ ꯆꯥꯛ ꯆꯥꯕꯗ ꯕꯤꯁꯨ ꯃꯥꯏ ꯀꯝꯄ꯭ꯌꯨꯇꯔ ꯊꯕꯛ ꯑꯃ ꯇꯧꯕ ꯃꯩꯁꯨ ꯂꯥꯛꯇꯦ꯫ ꯆꯥꯛ ꯆꯥꯅꯕ ꯀꯥꯟꯗꯤꯅꯣ? ꯌꯦꯡꯉꯒ ꯄꯤꯔꯛꯀꯦ꯫ ꯍꯜꯂꯛꯑꯦ꯫ ꯕꯖꯥꯔ ꯆꯠꯂꯨꯕ ꯄꯥꯔꯇꯤ, ꯀꯣꯏꯕ ꯆꯠꯂꯨꯕ ꯄꯥꯔꯇꯤ ꯍꯜꯂꯛꯑꯦ꯫ ꯇꯥꯝ ꯆꯥꯅꯦ ꯄꯨꯔꯥ ꯁꯤꯗꯤ꯫ कैसा है, कैसा है? पहली बार देख रहा है ना? देख के रोने लगेगा। ꯃꯌꯥꯝ ꯀꯪꯊꯕ ꯃꯥꯜꯂꯦ꯫ पहचान हो गया ना? ꯀꯪꯊꯔꯗ꯭ꯔꯣ? रोने लगेगा। तो सब कुछ देख रहा है। ꯌꯥꯝ ꯆꯥꯎꯍꯧꯕꯒꯨꯝ ꯅꯠꯇꯦ, ꯌꯥꯝ ꯆꯥꯎꯍꯧꯕꯒꯨꯝ ꯇꯧꯅꯦ, ꯌꯥꯝ ꯄꯤꯛꯁꯜꯂꯝꯕꯗꯧ ꯇꯧꯋꯦ꯫ ꯃꯤ ꯈꯨꯗꯤꯡ ꯌꯦꯡꯉꯦ꯫ ꯃꯤ ꯈꯨꯗꯤꯡ ꯌꯦꯡꯉꯦ꯫ ꯑꯗꯣ ꯀꯞꯇꯤ ꯀꯞꯀꯟꯗꯦꯍꯦ ꯃꯥ꯫ ꯃꯈꯨꯝ ꯃꯊꯤꯟ ꯑꯁꯤꯅ ꯃꯌꯥꯡ ꯀꯪꯊꯔꯛꯄ ꯃꯥꯜꯂꯤ꯫ ꯀꯗꯥꯏꯗꯩꯅꯣ? ꯅꯣꯏꯔ ꯂꯥꯛꯑꯦ꯫ ꯙꯔꯝ ꯁꯥ ꯂꯩ, ꯁꯤꯟꯇꯦꯛꯁ ꯑꯣꯜꯂꯒ꯫ ꯑꯍꯥꯟꯕꯗꯅꯦ, ꯁꯦ, 500 ꯂꯤꯇꯔꯒꯤ ꯑꯣꯜꯂ ꯆꯠꯈꯤꯕꯅꯦꯕ, ꯁꯤꯅ 1000 ꯂꯤꯇꯔꯒꯤ ꯑꯣꯜꯂ ꯂꯥꯛꯑꯦ꯫ ꯆꯞ ꯃꯥꯟꯅꯩ ꯃꯤꯁꯦ꯫ ꯁꯤꯕꯨ ꯍꯟꯊꯔꯛꯑꯦꯅꯦ꯫ ꯑꯗꯨꯕꯨ ꯉꯁꯤ ꯅꯝꯁꯤꯜꯂ ꯂꯥꯛꯑꯦ꯫ ꯍꯟꯊꯩꯍꯦ ꯃꯥ꯫ ꯅꯠꯇꯦ, ꯄ꯭ꯂꯦꯟ ꯇꯣꯡꯉꯛꯄ ꯀꯥꯟꯗ ꯑꯦꯛꯁꯇ꯭ꯔꯥ ꯋꯦꯠꯀꯤ ꯄꯩꯁꯥ ꯂꯧꯒꯦ ꯍꯥꯏꯗ꯭ꯔꯣ? ꯃꯃꯥꯏ ꯀꯥꯎꯊꯣꯛꯄ ꯈꯔ ꯐꯔꯦꯕ꯫ ꯅꯣꯏ ꯍꯥꯏꯔꯗꯤ ꯈꯔ ꯑꯃꯨꯛ ꯍꯟꯊꯩꯌꯦ꯫ ꯍꯟꯊꯅꯕ ꯇꯧꯋꯤꯗꯅ, ꯅꯣꯏꯗꯤ ꯅꯣꯏꯗꯤ ꯍꯥꯏꯔꯗꯤ ꯑꯗꯨꯝ ꯀꯩꯝ ꯇꯧꯗꯅ ꯑꯗꯨꯝ ꯂꯩꯔꯅꯤ꯫ ꯍꯥꯒꯠꯇꯅ ꯀꯩꯅꯣꯝ ꯇꯧꯔꯦ ꯅꯪꯁꯨ꯫ ꯅꯣꯏ ꯍꯥꯏꯇꯥꯔꯗꯤꯅꯦ, ꯍꯟꯊꯅꯕ ꯑꯃꯨꯛ ꯆꯠꯂꯤ, ꯀꯣꯛꯇꯣ ꯁꯤꯜꯂꯤꯗꯅ꯫ ꯅꯣꯏꯗꯤ ꯅꯣꯏꯗꯦ ꯇꯗꯤ ꯃꯥ ꯍꯥꯃꯨ ꯍꯥꯃꯨ ꯂꯩꯔꯅꯤ꯫ ꯅꯠꯇꯦ, ꯅꯣꯏꯒꯤ ꯐ꯭ꯂꯦꯠꯇ ꯂꯩꯗꯥꯏ? ꯃꯣꯏꯒꯤ ꯕꯤꯜꯗꯤꯡꯗꯨꯗ꯫ ꯑꯗꯨꯅ ꯃꯣꯏꯅ ꯉꯁꯤ ꯂꯥꯛꯑꯦꯅ, ꯉꯁꯥꯏ ꯄꯨꯡ 1ꯗ ꯂꯥꯛꯏꯅꯦꯕꯀꯣ꯫ ꯄꯨꯡ 1 ꯂꯥꯛꯑꯀꯥꯟꯗ ꯄꯨꯡ 1 ꯑꯋꯥꯔꯗ ꯂꯥꯛꯑꯦ, ꯅꯠꯇꯦ, 1 PMꯒꯤ ꯐ꯭ꯂꯥꯏꯠꯇ ꯂꯥꯛꯑꯦꯕꯀꯣ꯫ ꯑꯗꯨꯒ ꯆꯠꯄꯅ ꯇꯥꯔꯤꯛ ꯋꯦꯅꯦꯁꯗꯦ ꯅꯨꯃꯤꯠꯇ ꯆꯠꯈꯤꯗꯣꯏꯕꯀꯣ꯫ ꯑꯗꯨꯅ ꯉꯁꯥꯏꯗꯕꯨ ꯑꯩꯈꯣꯏꯅ ꯍꯥꯏꯅꯔꯝꯃꯤꯅꯦ, ꯃꯣꯏꯅ ꯐ꯭ꯔꯥꯏꯗꯦ ꯅꯥꯏꯠꯀꯨꯝꯕꯗ ꯂꯥꯛꯑꯒ ꯁꯟꯗꯦꯗ ꯏꯚꯤꯅꯤꯡꯗ ꯍꯟꯗꯛꯇꯤ ꯑꯩꯈꯣꯏꯁꯨ ꯂꯣꯏꯅꯃꯛ ꯑꯦꯕꯥꯏꯂꯦꯕꯜ ꯑꯣꯏꯒꯗꯕꯀꯣ꯫ ꯑꯗꯣ ꯃꯣꯏꯅꯁꯨ ꯁꯨꯇꯤ ꯐꯪꯗ꯭ꯔꯦ ꯍꯥꯏꯕꯀꯣ꯫ ꯑꯗꯣ ꯃꯣꯏ ꯁꯨꯝ ꯊꯣꯛꯅꯤꯡꯉꯦꯅ ꯂꯥꯛꯄꯖꯥꯠꯅꯤ꯫ ꯑꯗꯨꯅ ꯁꯨꯇꯤ ꯐꯪꯗ꯭ꯔꯕꯅꯤꯅ, ꯑꯗꯨꯅ ꯅꯨꯡꯗꯥꯡ ꯅꯨꯡꯗꯥꯡ ꯎꯅꯕ ꯅꯠꯇꯅ ꯎꯄꯥꯏ ꯂꯩꯇꯦꯀꯣ꯫ ꯑꯗꯨꯗꯤ ꯅꯪꯗꯤ ꯑꯉꯥꯡ ꯂꯧꯋꯦ ꯍꯥꯏꯕꯗꯨꯗꯤ ꯇꯣꯉꯥꯟꯅ ꯃꯣꯏ ꯍꯜꯂꯛꯇ꯭ꯔꯤ ꯍꯥꯏꯕ ꯌꯥꯔꯔꯣꯏ꯫ ꯑꯩ ꯕꯥꯔꯗꯦꯒꯤꯅꯦ꯫ ꯑꯣ, ꯐꯔꯦ, ꯀꯩꯗꯧꯔꯒꯦ? ꯅꯠꯇꯦ꯫ ꯑꯣ꯫ ꯃꯤ ꯃꯆꯥꯅꯨꯄꯤ ꯌꯥꯎꯔꯛꯏꯁꯤꯗꯤ꯫ ꯅꯠꯇꯦ, ꯃꯥꯅ ꯀꯅꯥꯒ ꯂꯥꯛꯏꯅꯣ? ꯂꯣꯏꯅ, ꯅꯠꯇꯦ, ꯂꯣꯂꯪꯒ ꯂꯥꯛꯏꯔꯥ? ꯑꯧ, ꯂꯥꯛꯏꯅꯦ꯫ ꯑꯣ꯫ ꯑꯩ, ये मेरा नहीं है, इसका है। Original one. Hello ꯀꯥꯏꯅ꯫ ꯅꯠꯇ꯭ꯔꯗꯤ ꯀꯩꯅꯣ? ꯕꯨꯡꯉꯣ ꯈꯨꯝꯃꯤꯗꯣ ꯄꯦꯜꯂꯦ꯫ ꯋꯥ ꯉꯥꯎꯔꯦ꯫ ꯑꯉꯥꯡ ꯃꯆꯥꯁꯦ ꯊꯤꯔꯤꯕ ꯑꯗꯨꯏꯅꯦ꯫ ꯑꯗꯨ ꯄꯨꯕꯤꯔꯛꯑꯣ꯫ ꯏꯆꯥꯅꯨꯄꯤꯅ ꯉꯥꯎꯗ ꯆꯥꯅꯤꯡꯉꯦ꯫ ꯑꯁ, ꯇꯣꯟꯗꯣꯟꯕꯒꯤꯅꯤ, ꯋꯥ꯫ ꯀꯖꯤ, ꯁꯤꯅ ꯄꯥꯏꯁꯟꯕꯤꯌꯨ, ꯇꯣꯟꯗꯣꯟꯕꯒꯤꯁꯦ꯫ ꯈꯪꯗꯦ, ꯌꯥꯔꯦ, ꯌꯥꯔꯦ꯫ ꯑꯩꯁꯨ ꯈꯪꯗꯦ꯫ ꯍꯥꯎꯔꯣꯏꯗ꯭ꯔꯥ ꯑꯩꯗꯤ ꯈꯥꯛꯇꯦ ꯍꯥꯏꯅ ꯈꯪꯗꯦ꯫ ꯑꯗꯨꯕꯨ ꯁꯤ ꯒꯥꯔꯤꯗꯒꯤ ꯅꯍꯥꯟ ꯂꯥꯛꯄ ꯂꯩꯔꯤꯅꯦ꯫ टेबल में है, यहाँ पे। और तुम्हारे लिए फैन भी लेकर आए हैं हम लोग। ꯑꯩꯁꯨ ꯂꯩꯔꯝꯅꯤ꯫ ꯍꯥꯏꯗꯤ ꯕꯨꯡꯉꯣꯁꯨ ꯂꯩꯔꯝꯅꯤ꯫ ꯒꯤꯐ ꯌꯥꯝ ꯂꯩꯔꯦꯗ꯫ ꯌꯥꯝ ꯐꯪꯉꯦꯕ꯫ ꯁꯝꯐꯥ ꯃꯌꯥꯝꯁꯤꯗꯤ꯫ ꯋꯥꯎ, ꯀꯩ ꯍꯥꯏꯈ꯭ꯔꯒꯦ? Thank you ꯍꯥꯏꯈ꯭ꯔꯕ? ꯑꯕꯨꯡꯉꯣ, ꯃꯁꯛꯁꯨ ꯌꯥꯝ ꯅꯣꯛꯅꯤꯡꯉꯦ ꯍꯥꯏꯕ꯫ ꯄꯤꯔꯦ ꯁꯤ꯫ ꯅꯨꯡꯁꯤꯕꯅꯤ ꯍꯥꯏꯁꯤꯗ ꯂꯧꯕꯤꯌꯨꯁꯦ꯫ ꯇꯣ, ꯅꯨꯡꯁꯤꯕꯅꯤ ꯌꯦꯡꯉꯣ꯫ ꯃꯥ ꯁꯨꯃꯥꯏꯅ ꯀꯞꯄꯁꯦ ꯅꯨꯡꯉꯥꯏꯇꯕꯅꯤ꯫ ꯅꯨꯡꯁꯤ꯫ खाना नहीं खाएगा रात में? क्यों? बाहर से खा के आया? क्या क्या? क्या क्या खा के आया है? क्या क्या, क्या क्या खा कर आया है? मोमो। हाँ, वो तो तुम्हारा फेवरेट है ना, चाउमीन और मोमो। चिकन? ꯋꯥꯡꯇꯟ꯫ Okay, okay. ꯍꯥ, ꯁꯥꯏꯟꯇꯅꯤ? ꯁꯥꯏꯟꯇꯅꯤ? ꯅꯣꯏ ꯅꯃꯥ ꯍꯣꯏꯗꯤ? ꯍꯥ? ꯑꯩꯈꯣꯏ ꯃꯤ ꯂꯣꯏ ꯁꯨꯔꯦ꯫ ꯃꯤ ꯂꯣꯏꯅꯃꯛ ꯁꯨꯔꯦ꯫ ꯁꯦ꯫ ꯁꯟꯗꯦ ꯁꯦꯇꯔꯗꯦ ꯍꯦꯛ ꯂꯥꯛꯑꯗꯤ ꯅꯨꯡꯉꯥꯏꯒꯗꯕꯅꯤ꯫ ꯃꯣꯏ ꯀꯅꯥꯅꯣꯝ ꯅꯥꯏꯌꯦ, ꯃꯨꯅꯤꯁꯀ ꯆꯠꯈꯤ꯫ ꯑꯩꯈꯣꯏ ꯀꯥꯟꯆꯤꯅ ꯇꯧꯔꯤꯁꯦ ꯑꯩꯅ ꯅꯤꯡꯁꯤꯡꯕꯗ ꯗꯦꯕꯤꯟꯗꯁꯨ ꯇꯧꯔꯦ꯫ ꯗꯦꯕꯤꯟ ꯇꯧꯔꯦ꯫ ꯑꯥꯎ, ꯗꯦꯕꯤꯟꯁꯨ ꯇꯧꯋꯦ꯫ ꯗꯦꯕꯤꯟꯗꯤ ꯑꯩꯉꯣꯟꯗ ꯆꯠꯇꯣꯏꯅꯦ꯫ ꯀꯩ ꯃꯣꯏꯅ ꯄꯝꯕꯅ ꯇꯨꯃꯤꯟ ꯄꯝꯅ ꯑꯩꯈꯣꯏ ꯄꯝꯕꯗꯤ ꯅꯤꯛꯄ ꯍꯥꯏꯔ ꯑꯗꯨꯝ ꯇꯧꯕꯤꯕꯅꯤꯅ ꯅꯨꯡꯉꯥꯏꯕ꯫ ꯑꯗꯨꯅꯤ ꯃꯥꯁꯨ ꯑꯩ ꯎ ꯌꯥꯗꯕꯅꯤ ꯁꯨꯝ ꯈꯔ ꯂꯥꯛꯀꯦ ꯂꯥꯛꯀꯦ꯫ ꯅꯠꯇ꯭ꯔ ꯇꯣꯟꯗꯣꯟꯕ? ꯄꯨꯆꯥꯅ ꯇꯧꯔꯤꯗꯣ꯫ ꯄꯨꯆꯥꯅ ꯁꯤ ꯇꯧꯕꯗꯣ ꯅꯨꯡꯉꯥꯏꯕ꯭ꯔꯣ ꯇꯣꯟꯗꯣꯟꯕ? ꯅꯣꯏ ꯍꯥ? ꯅꯪ ꯃꯃꯤꯠ, ꯃꯤꯠ ꯊꯥ, ꯃꯩ ꯊꯥꯕꯒꯨꯝ ꯇꯧꯏ ꯃꯥꯗꯤ꯫ ꯄꯨꯆꯥꯅ ꯇꯧꯕꯗꯣ ꯅꯨꯡꯉꯥꯏꯕ꯭ꯔꯕ? ꯑꯗꯨꯒ ꯍꯌꯦꯡꯁꯦ ꯑꯃꯨꯛ ꯁꯤꯗ ꯑꯃꯨꯛ ꯃꯌꯥꯝ ꯆꯥꯛ ꯆꯥꯕꯒꯤ ꯄ꯭ꯂꯥꯟ, ꯗꯤꯅꯔ ꯂꯩꯔꯦ꯫ ꯑꯗꯨꯅ ꯍꯌꯦꯡ ꯑꯃꯨꯛ ꯂꯥꯛꯄ ꯇꯥꯔꯦꯀꯣ꯫ ꯍꯌꯦꯡ ꯑꯃꯨꯛ ꯃꯌꯥꯝ ꯋꯥ ꯋꯥ ꯅꯣꯛꯇꯅ ꯑꯃꯨꯛ ꯆꯥꯕ, ꯍꯌꯦꯡ ꯆꯥ ꯇꯥꯔꯦꯀꯣ꯫ ꯑꯗꯨꯅ ꯑꯩꯈꯣꯏ ꯃꯌꯥꯝ ꯍꯧꯖꯤꯛ ꯍꯟꯅꯔꯁꯦꯅ ꯊꯣꯛꯅꯔꯛꯑꯦ꯫ ꯄꯨꯡ 9:30 ꯇꯥꯁꯜꯂꯛꯑꯦꯕꯀꯣ꯫ ꯑꯗꯨꯅ ꯊꯕꯛ ꯏꯪꯈꯥꯡꯁꯨ ꯆꯠꯅꯗ ꯌꯥꯗꯕꯅꯤꯅ ꯆꯠꯅꯔꯨꯔꯒ ꯑꯗꯨꯃꯥꯏꯅ ꯉꯟꯅ ꯂꯥꯛꯅꯕ ꯑꯩꯈꯣꯏ ꯍꯣꯠꯅꯔꯒꯦ꯫ ꯍꯌꯦꯡ ꯉꯟꯅ ꯂꯥꯛꯅꯕ ꯍꯣꯠꯅꯔꯒꯦ ꯑꯩꯈꯣꯏ꯫ ꯉꯟꯇꯥꯅ꯫ ꯍꯌꯦꯡ ꯉꯟꯇꯥ ꯂꯥꯛꯑꯣ ꯍꯥꯏꯁꯦ ꯄꯨꯡ 7:30ꯗ ꯂꯥꯛꯑꯣ ꯍꯥꯏꯌꯦ꯫ ꯅꯨꯃꯤꯠꯇꯤ 6:30 ꯇꯥꯏ, ꯑꯗꯨꯗꯤ 6 ꯃꯤꯅꯤꯠ 25ꯗ ꯌꯧꯔꯗꯤ ꯌꯥꯔꯦ ꯑꯗꯨꯗꯤ꯫ ꯅꯨꯃꯤꯠ ꯇꯥꯗ꯭ꯔꯤꯉꯩꯗ ꯌꯧꯔꯣ ꯍꯥꯏꯕꯅꯤꯅ꯫ ꯂꯥꯛꯑꯣ, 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 ꯆꯠꯅꯔꯁꯤ꯫ ꯄꯨꯡ 9:30 ꯇꯥꯔꯦ꯫ ꯍꯌꯦꯡꯁꯨ ꯏꯆꯥꯅꯨꯄꯥ ꯁ꯭ꯀꯨꯜ ꯆꯠꯇꯣꯏꯅꯦꯕ꯫ ꯑꯗꯨꯅ ꯃꯌꯥꯝ, ꯑꯩ ꯉꯁꯤ ꯕ꯭ꯂꯣꯒꯁꯤ ꯃꯇꯥꯡꯗ ꯂꯣꯏꯁꯤꯟꯖꯔꯒꯦ꯫ ꯑꯩ ꯕ꯭ꯂꯣꯒꯁꯤ ꯄꯥꯝꯕ ꯊꯣꯛꯑꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚꯤꯌꯨꯋꯔꯁ ꯑꯣꯏꯕꯤꯔꯒ ꯁꯕꯁꯀ꯭ꯔꯥꯏꯕ ꯇꯧꯕꯤꯔꯝꯃꯣ, ꯀꯃꯦꯟꯠ ꯆꯥꯅꯕꯁꯨ ꯂꯩꯕꯤꯌꯣ꯫ So please be safe and be healthy. Bye bye, good night.